Parina Ado Ekoi mayamnadi Nangni Nangna sikiba se Silviana ngangbaini Nangna wakal jajat khanjinduna Laikidabani haina khali Maram chapchabisu khangdi Nang natrabadi Silvia di matau karamna Lengzel do parigi wahi adu tabada khawtakti sai Adubu tapna hairei Aisu numituda khara sawai mamoda ngakri Adai masu Ingoda sauni yenglamaga Kadagi thokibane Aisu kaisu khaludana adum tumai Nongalakpadadi Silvia do Asi haraga Linjen kablai Parisu thajaraduna Yarase Aisu kaisu khangdabai tawbani Ado nang poiraiga lapthoknaro Masi nang yaningdabro Lengjelda Kaigi yaning loidoino Nangdi aigi thawaini Parase nangbu kaidawramino hauji Kaisu tawde Lejaro nga Asi haraga phone adu kai Pari du yu ngauraga tawrakpanina Pindana Lengjeldi khangbadai Tapna tamlakpani Irikna haidokpigano haibadu gyanmen tahauda Parina Lengjelda tamkhri Somda Lengjel adu irikpu singnarakli Ma pari dadi kaisu tawba ngamdabana Irikta oina pumnamak tainarakli Phone adu irikta phattauksili Irikto magi kada kaigumba thaba ama tawduna leirambani Lengjelgi kolakpa aduda phatpaikhatlaga harau harau gaujarai Lengjel kai leirage yam thajadana phone ga tawraisibo Lengjel nokfe tawsinaraga Nang aiga mutawna da yadri Nang sangladi amukta aigona siyabro Yai ado kaiginoba Aida ngahan nangonda Kupakna thakibado Ayamna ningamlaktri Ado amta singdokena lale amukta haijage tawbani Irikna ichamchamna Is asigibo Adum phone da hairasu yabasida Lale haidrasune ai kem khandeko Oh nangna khandrasune Nungaiti amtauna se Ko yadaba yarago iri Hoi se Ai sangba numit amada hairage Hoi Adadi ai phone thamage ko iri Phone thangmaga Lengjen akhama mino oma noklaga Nangso aingonda sinarabanina Silindagumna nangso na thawai masado Mangjaba tabani Masinatana nangi upaya mata laiti Aingonda sinaraklabadi Amata lemna hinga thamloi Nang hek loisinba loibaga Pari Nangi tarani Lengjel adu angawbi amagumna noklai Silvia gi thawai adu imung aduda changba sungamdri Aduga Lengjelgi mangda leptuna leiba sungamdri Karigino Silvia khangba ngamdri Mana sangba ngamdriba asi atai karigisu natri Ngahan maiba aduna pirakhiba Sing aduna Silvia ningamdana kapli Hik launa Adubu mana kapjai haibadani Kanana sutabide Upai leitrabi Silvia adu Poiregi manakta amulai Adubu poireidadi Ma kaisu tawba ngamjade Poiregi nusiraba saktam adu Ubaga Mamitay mapitana Asumna haira ami Poireg Nang Silvia bo Kaurabro Aibu niksingdrabo Kaigino Nang aibu khangbidriba Yengo se Aise namangda lepiye Aise namangda leiye poireg Aise Nangi bemne Nangi Silvia ne Damcha Nanga mugdangdi Nangi bebo masak khangbira khoba
ꯑꯩ ꯁꯤꯗ ꯂꯩꯌꯦ ꯗꯥꯝꯆꯥ꯫ ꯁꯤꯜꯚꯤꯌꯥꯅ ꯀꯞꯄ ꯂꯥꯎꯕ ꯉꯥꯡꯖꯔꯤꯕ ꯃꯌꯥꯝ ꯑꯗꯨ ꯄꯣꯏꯔꯩꯅꯗꯤ ꯇꯥꯗ꯭ꯔꯕꯁꯨ ꯎꯗ꯭ꯔꯕꯁꯨ ꯃꯥꯒꯤ ꯊꯃꯣꯏꯗꯗꯤ ꯐꯥꯎꯔꯤ ꯀꯔꯤꯒꯨꯝꯕ ꯏꯊꯤꯜ ꯑꯃ꯫ ꯄꯣꯏꯔꯩ ꯇꯨꯝꯂꯝꯕ ꯑꯗꯨ ꯍꯧꯒꯠꯂꯒ ꯐꯝꯂꯒ ꯃꯈꯨꯠꯇꯨꯅ ꯃꯊꯕꯥꯛꯇ ꯊꯝꯂꯒ ꯇꯞꯅ ꯃꯃꯤꯠꯇꯨ ꯎꯏꯁꯤꯜꯂꯒ "ꯑꯕꯦꯝ." ꯄꯣꯏꯔꯩꯅ ꯕꯦꯝ ꯍꯥꯏꯅ ꯀꯧꯕꯗꯣ ꯇꯥꯔꯒ ꯁꯤꯜꯚꯤꯌꯥꯗꯣ ꯂꯩꯕ ꯌꯥꯁꯤꯜꯂꯛꯇ꯭ꯔꯤ꯫ ꯍꯤ ꯀꯞꯂꯒ ꯄꯣꯏꯔꯩꯒꯤ ꯃꯅꯥꯛꯇ ꯂꯩ ꯅꯤꯡꯉꯝꯗꯅ꯫ "ꯇꯥꯏꯕꯪ ꯃꯄꯨ, ꯃꯥꯕꯨ ꯑꯩꯕꯨ ꯑꯃꯨꯛꯇ ꯊꯧꯖꯥꯟꯕꯤꯌꯨꯕ, ꯑꯩꯒꯤ ꯗꯥꯝꯆꯥꯒ ꯋꯥꯔꯤ ꯁꯥꯟꯅꯕ ꯑꯃꯨꯛꯇ ꯌꯥꯍꯟꯕꯤꯌꯨ꯫ ꯃꯄꯨ ꯏꯕꯨꯡꯉꯣ, ꯅꯆꯥꯕꯨ ꯑꯃꯨꯛꯇ ꯊꯧꯖꯥꯟꯕꯤꯌꯨꯕ." ꯁꯤꯜꯚꯤꯌꯥꯅ ꯅꯤꯖꯔꯤꯕ ꯑꯗꯨ ꯃꯄꯨ ꯏꯕꯨꯡꯉꯣꯅ ꯇꯥꯕꯤꯗ꯭ꯔꯤ꯫ ꯅꯨꯃꯤꯗꯥꯡꯗ ꯈꯛꯇꯃꯛꯅꯤ ꯁꯛꯐꯝ ꯑꯁꯤ ꯃꯥꯅ ꯎꯍꯟꯅꯤꯡꯕ ꯃꯤꯑꯣꯏ ꯑꯅꯤꯗꯩ ꯍꯦꯟꯅ ꯌꯥꯗꯦ꯫ ꯅꯨꯡꯊꯤꯟꯗ ꯎꯍꯟꯕ ꯌꯥꯗꯦ ꯍꯥꯏꯔꯒꯅ ꯑꯃꯨꯛ ꯈꯛꯇꯪꯗꯩ ꯎꯍꯟꯕ ꯌꯥꯗꯦ꯫ ꯁꯤꯜꯚꯤꯌꯥ ꯅꯤꯡꯉꯝꯗꯅ ꯄꯣꯏꯔꯩꯗ ꯌꯦꯡꯂꯒ "ꯄꯣꯏꯔꯩ, ꯅꯪꯒꯤ ꯕꯦꯝ ꯅꯅꯥꯛꯇ ꯂꯩꯌꯦ. ꯅꯪ ꯑꯃꯨꯛꯇꯪꯗꯤ ꯑꯩꯅ ꯍꯥꯏꯔꯤꯕꯁꯦ ꯇꯥꯕꯤꯌꯨ ꯀꯩꯗꯧꯕꯒꯦ? ꯁꯤ ꯑꯃꯨꯛꯇꯪꯗꯤ ꯇꯥꯕꯤꯌꯨꯕ. ꯑꯩ ꯌꯥꯝ ꯋꯥꯔꯦ ꯄꯣꯏꯔꯩ." ꯄꯣꯏꯔꯩꯗꯣ ꯀꯔꯤ ꯈꯜꯂꯕꯅꯣ ꯈꯪꯗꯦ꯫ ꯐꯨꯛ ꯍꯧꯒꯠꯇꯨꯅ ꯁꯤꯜꯚꯤꯌꯥꯒꯤ ꯃꯣꯡꯐꯝ ꯇꯝꯅ ꯆꯠꯀꯦ ꯇꯧꯏ꯫ ꯒꯥꯔꯤ ꯑꯗꯨ ꯊꯧꯗꯣꯛꯏ꯫ ꯑꯗꯨꯕꯨ ꯑꯉꯛꯄꯅꯤ ꯏꯁꯣꯔꯒꯤ ꯂꯤꯂꯥ ꯑꯁꯤ꯫ ꯄꯣꯏꯔꯩꯅ ꯒꯥꯔꯤ ꯍꯦꯛ ꯊꯧꯗꯣꯔꯛꯄꯒꯗꯤ ꯕꯤꯃꯣꯜꯗꯨ ꯒꯥꯔꯤ ꯊꯧꯖꯤꯜꯂꯛꯄꯒ ꯍꯦꯛ ꯃꯄꯥ ꯆꯥꯅꯔꯦ꯫ ꯆꯠꯀꯦ ꯇꯧꯔꯝꯕ ꯄꯣꯏꯔꯩ ꯑꯗꯨ ꯃꯄꯥꯅ ꯏꯃꯨꯡꯗ ꯆꯪꯉꯛꯈꯣ ꯍꯥꯏꯕꯗꯩ ꯒꯥꯔꯤ ꯑꯗꯨ ꯑꯃꯨꯛ ꯊꯧꯖꯤꯜꯂꯛꯏ꯫ ꯑꯗꯨꯕꯨ ꯃꯥꯒꯤ ꯊꯃꯣꯏꯅꯗꯤ ꯌꯥꯅꯤꯡꯗ꯭ꯔꯤ꯫ ꯃꯥꯅ ꯆꯠꯀꯦ ꯈꯜꯂꯤꯕ ꯃꯐꯝ ꯑꯗꯨꯗ ꯆꯠꯂꯨ ꯍꯥꯏꯕꯒꯨꯝ ꯇꯠꯇꯅ ꯀꯧꯔꯤ꯫ ꯑꯗꯨꯕꯨ ꯃꯄꯥꯅ ꯌꯨꯝꯗ ꯆꯪꯉꯛꯈꯣ ꯍꯥꯏꯕ ꯑꯗꯨꯗ ꯃꯥ ꯀꯔꯤꯅꯣ ꯑꯃꯨꯛꯇꯪꯗꯤ ꯈꯪꯂꯝꯈꯤꯒꯦ ꯈꯟꯗꯨꯅ ꯆꯪꯂꯛꯏ꯫ ꯃꯃꯥꯒ ꯃꯄꯥꯒ ꯋꯥꯔꯤ ꯁꯥꯗꯨꯅ ꯂꯩꯔꯝꯃꯤ꯫ ꯃꯆꯥꯅꯨꯄꯥ ꯆꯪꯂꯛꯄꯗꯨ ꯎꯕꯗ ꯕꯤꯃꯣꯜ ꯅꯣꯛꯐꯦꯠ ꯇꯧꯔꯒ "ꯍꯥꯏ, ꯂꯥꯛꯑꯣꯅꯦ ꯂꯥꯛꯑꯣꯅꯦ, ꯅꯪꯒꯤ ꯊꯕꯛꯀꯤ ꯋꯥꯔꯤꯅꯤꯅꯦ ꯑꯩꯅ ꯀꯧꯔꯤꯕꯁꯦ." "ꯕꯕꯥ, ꯀꯩ ꯊꯕꯛꯀꯤꯅꯣ ꯍꯥꯏꯁꯦ?" "ꯑꯉꯥꯎꯕꯁꯤꯗꯤ, ꯍꯧꯖꯤꯛ ꯅꯪ ꯊꯕꯛ ꯉꯥꯏꯕ ꯑꯣꯏꯅꯅꯦ ꯏꯄꯥꯒꯤ ꯃꯇꯦꯡ ꯄꯥꯡꯂꯣꯅꯦ ꯁꯅꯥ꯫ ꯑꯩꯁꯨ ꯑꯍꯜ ꯑꯣꯏꯁꯤꯜꯂꯛꯂꯦ꯫ ꯑꯗꯨꯅ ꯑꯩꯒꯤ ꯊꯕꯛꯁꯤꯡ ꯑꯁꯦ ꯅꯪꯅ ꯃꯍꯨꯠ ꯁꯤꯜꯍꯧꯅꯕ ꯆꯦ ꯆꯥꯡ ꯇꯥꯟꯅꯔꯨꯔꯤꯕꯅꯤꯅꯦ." "ꯕꯕꯥ, ꯑꯩ ꯍꯧꯖꯤꯛ ꯃꯗꯨ..." ꯋꯥꯗꯨ ꯍꯥꯏꯕ ꯂꯣꯏꯗ꯭ꯔꯤꯉꯩ ꯃꯃꯥꯅ ꯐꯠ ꯍꯥꯏꯒꯔꯛꯏ꯫ "ꯍꯥꯏ, ꯃꯁꯤꯗ ꯑꯗꯨ ꯑꯗꯥ ꯍꯥꯏꯗꯅ ꯑꯃꯨꯛ ꯂꯩꯔꯅꯨ꯫ ꯍꯣꯅꯦ, ꯑꯩꯈꯣꯏꯁꯨ ꯑꯍꯜ ꯑꯣꯏꯁꯤꯜꯂꯛꯂꯦ꯫ ꯑꯗꯨꯅꯅꯦ ꯏꯃꯧꯗꯣ ꯌꯨꯝ ꯑꯁꯤꯗ ꯊꯝꯅꯕ ꯇꯧꯔꯁꯤ꯫ ꯑꯩꯈꯣꯏꯅ ꯃꯇꯝ ꯁꯥꯡꯅꯕꯨꯗꯤ ꯌꯩꯊꯣꯛꯂꯒ ꯊꯝꯂꯝꯕꯅꯤ, ꯑꯗꯨ ꯑꯣꯏꯔꯁꯨ ꯍꯧꯖꯤꯛꯇꯤ ꯌꯥꯗ꯭ꯔꯦ." "ꯏꯃꯥ, ꯕꯕꯥ, ꯀꯔꯤꯅꯣ ꯅꯈꯣꯏꯕꯣ? ꯉꯔꯥꯡ ꯅꯍꯥꯟꯗ ꯅꯠꯇ꯭ꯔꯣ ꯂꯨꯍꯣꯡꯕꯗꯤ ꯇꯞꯅ ꯍꯣꯡꯁꯤ ꯍꯥꯏꯕꯗꯨꯗ ꯆꯠꯀꯦ ꯍꯥꯏꯔꯒ ꯆꯠꯈ꯭ꯔꯒ ꯃꯣꯏꯗꯩ ꯍꯜꯂꯛꯄꯗ ꯑꯁꯨꯝꯅ ꯑꯃꯨꯛ ꯍꯥꯏꯔꯤꯁꯤꯕꯣ ꯀꯔꯤꯒꯤꯅꯣꯕ ꯑꯩꯕꯨꯕ?" "ꯆꯨꯝꯃꯤ ꯅꯪꯅ ꯍꯥꯏꯔꯤꯕꯗꯨ. ꯑꯩꯈꯣꯏꯁꯨꯅꯦ ꯃꯗꯨ ꯈꯜꯂꯒ ꯆꯠꯂꯨꯕꯅꯤ꯫ ꯑꯗꯨꯕꯨ ꯌꯦꯡꯉꯣꯏ ꯅꯨꯄꯥ ꯃꯆꯥ, ꯑꯩꯈꯣꯏꯅ ꯆꯠꯂꯨꯔꯤꯕ ꯑꯁꯦ ꯆꯍꯤ ꯑꯃ ꯂꯩꯔꯒ ꯍꯣꯡꯁꯤ, ꯍꯧꯖꯤꯛꯇꯤ ꯃꯗꯨ ꯇꯧꯈꯤꯒꯨꯝꯁꯤ ꯍꯥꯏꯅꯁꯨ ꯍꯥꯏꯈꯤꯕꯅꯤ꯫ ꯑꯗꯨ ꯍꯥꯏꯔꯝꯂꯒ ꯍꯧꯖꯤꯛꯅ ꯂꯨꯍꯣꯡꯂꯁꯤ ꯍꯥꯏꯔꯤꯁꯤꯅ ꯁꯤꯕꯨ ꯀꯩꯅꯣ? ꯑꯩꯕꯨ ꯒ꯭ꯌꯥꯟ ꯃꯦꯟꯒ ꯑꯝꯇ ꯇꯥꯗ꯭ꯔꯦꯗ." "ꯑꯩꯈꯣꯏꯁꯨ ꯇꯥꯟꯅꯔꯤꯕꯅꯤꯅꯦ꯫ ꯑꯗ ꯅꯨꯄꯤ ꯃꯆꯥꯗꯣ ꯍꯟꯗꯛ ꯆꯍꯤꯗ ꯁꯨꯃꯥꯡ ꯂꯥꯇꯥꯎ ꯍꯥꯏꯕꯅꯤ꯫ ꯑꯗꯨꯗ ꯃꯥꯅ ꯐꯠꯇ ꯅꯨꯡꯗ ꯊꯣꯛꯈ꯭ꯔꯕꯗꯤ ꯑꯩꯈꯣꯏꯁꯨ ꯅꯨꯡꯉꯥꯏꯔꯣꯏ꯫ ꯑꯗꯨꯏ ꯁꯔꯨꯛꯄꯨꯗꯤ ꯂꯨꯍꯣꯡ ꯈꯣꯡꯗꯣꯡꯕꯅ ꯍꯦꯟꯅ ꯐꯩꯅꯅꯦ ꯇꯔꯦꯠ ꯇꯔꯥ ꯊꯣꯛꯅ ꯈꯟꯅꯔꯕꯅꯤ꯫ ꯂꯨꯍꯣꯡꯕꯁꯤꯗ ꯌꯥꯅꯔꯤ, ꯑꯗꯨꯒ ꯑꯩꯁꯨ ꯊꯕꯛ ꯈꯔ ꯀꯣꯝꯅꯕ ꯅꯪꯅ ꯑꯩꯒꯤ ꯏꯍꯨꯠ ꯁꯤꯟꯗꯨꯅ ꯅꯪꯅ ꯑꯉꯝꯕ ꯊꯕꯛꯁꯦ ꯇꯧꯔꯣ." ꯃꯄꯥꯒꯤ ꯋꯥꯍꯩꯁꯤꯡ ꯑꯗꯨ ꯇꯥꯕꯗ ꯄꯣꯏꯔꯩ ꯏꯌꯥ ꯌꯥꯅꯤꯡꯗ꯭ꯔꯤ꯫ ꯃꯔꯝꯗꯤ ꯃꯥ ꯇꯁꯦꯡꯅ ꯋꯥꯈꯜ ꯑꯗꯨ ꯆꯔꯥꯡꯅꯔꯕꯅꯤ꯫ ꯁꯤꯜꯚꯤꯌꯥ ꯂꯤꯡꯖꯦꯜ ꯑꯁꯤ ꯀꯔꯝꯕꯅꯣ, ꯂꯩꯈꯤꯗ꯭ꯔꯤꯕ ꯑꯁꯤꯅ ꯀꯔꯝꯕꯅꯣ ꯍꯥꯏꯕ ꯃꯥꯁꯤꯒꯤ ꯋꯥꯈꯜ ꯑꯁꯤꯗ ꯄꯣꯏꯔꯩ ꯉꯥꯏꯍꯥꯛꯇ ꯂꯩꯇꯥꯅ ꯂꯩꯕ ꯉꯝꯂꯛꯇ꯭ꯔꯕꯅꯤ꯫ "ꯍꯥꯏ, ꯏꯃꯥꯒꯤ ꯄꯣꯏꯔꯩ, ꯅꯪꯕꯨ ꯏꯌꯥ ꯌꯥꯅꯤꯡꯗ꯭ꯔꯕꯣ? ꯅꯈꯣꯏ ꯑꯅꯤꯁꯨ ꯈꯪꯅꯖꯕ ꯑꯗꯨꯗ ꯑꯩꯈꯣꯏꯅꯗꯤ ꯏꯌꯥ ꯌꯥꯅꯔꯕ, ꯏꯈꯪ ꯈꯪꯅꯔꯕ ꯉꯥꯛꯇꯅꯤ ꯈꯟꯗꯨꯅ ꯅꯪꯒꯤ ꯋꯥꯗꯤ ꯇꯥꯗꯕꯤ ꯂꯨꯍꯣꯡꯕꯁꯦ ꯊꯨꯖꯤꯟꯅꯕ ꯌꯥꯅꯈ꯭ꯔꯦ꯫ ꯅꯪꯅꯕꯨ ꯌꯥꯅꯤꯡꯗ꯭ꯔꯕꯗꯤ ꯏꯃꯥ ꯍꯦꯛꯇ ꯍꯥꯏꯈꯤꯒꯦ." "ꯍꯥꯏ ꯃꯃꯥ, ꯀꯔꯤꯅꯣꯅꯦ ꯅꯪꯅ ꯍꯥꯏꯔꯤꯕꯗꯨꯕꯣ?
ꯃꯤꯒꯤ ꯃꯆꯥ ꯅꯤꯡꯉꯣꯜ ꯑꯗꯣ ꯁꯥꯟꯅꯄꯣꯠ ꯅꯠꯇꯦꯅꯦ. ꯃꯤꯅ ꯈꯖꯤꯛꯇꯗ ꯋꯥ ꯃꯊꯛ ꯊꯪꯈꯤꯅꯤ. ꯂꯨꯍꯣꯡꯕꯁꯦ ꯇꯞꯅ ꯍꯣꯡꯁꯤ ꯑꯃꯨꯛ ꯍꯥꯏ, ꯊꯨꯖꯤꯟꯁꯤ ꯑꯃꯨꯛ ꯍꯥꯏ, ꯇꯣꯛꯂꯁꯤ ꯑꯃꯨꯛ ꯍꯥꯏ. ꯃꯁꯤ ꯍꯥꯏꯗꯅꯅꯦ, ꯃꯃꯥ, ꯑꯩꯒꯤ ꯋꯥꯗꯗꯤ ꯀꯩꯁꯨ ꯑꯀꯥꯏꯕ ꯂꯩꯇꯦꯀꯣ. ꯅꯆꯥꯅꯨꯄꯥꯁꯦ ꯅꯪꯅ ꯒ꯭ꯌꯥꯟ ꯇꯥꯅꯕ ꯍꯥꯏꯌꯨ. ꯑꯩ ꯆꯠꯂꯦꯀꯣ, ꯉꯥꯏꯍꯥꯛꯇ ꯄꯣꯊꯥꯔꯨꯈꯤꯒꯦ. ꯑꯁꯤ ꯍꯥꯏꯔꯒ ꯊꯣꯛꯈꯤ. ꯕꯤꯅꯥ ꯃꯆꯥꯅꯨꯄꯥꯗ ꯌꯦꯡꯗꯨꯅ, ꯅꯪꯕꯨ ꯅꯁꯛ ꯁꯛꯐꯝꯗ ꯀꯩꯅꯣꯝꯃ ꯏꯇꯧ ꯇꯧꯁꯤꯜꯂꯤꯗ. ꯏꯃꯥꯒꯤ ꯏꯕꯨꯡꯉꯣ, ꯅꯪꯕꯨ ꯀꯩꯗꯧꯔꯒꯦ? ꯍꯟꯗꯛ ꯃꯔꯛꯁꯦ ꯏꯃꯥꯅ ꯅꯪꯕꯨ ꯁꯨꯝ ꯌꯦꯡꯕꯗ ꯅꯪꯒꯤ ꯅꯁꯥꯗꯣ ꯀꯩꯅꯣꯝꯃ ꯏꯇꯧ ꯇꯧꯁꯤꯜꯂꯤꯗ. ꯅꯠꯇꯦ, ꯅꯪꯕꯨ ꯅꯁꯥꯒ ꯉꯝꯗꯕ꯭ꯔꯣ? ꯉꯔꯥꯡꯁꯨ ꯏꯃꯥꯅ ꯀꯧꯕ ꯇꯥꯗ ꯃꯈꯩ ꯃꯄꯥꯟꯗ ꯊꯣꯛꯈꯤ. ꯑꯩ ꯏꯄꯥ ꯄꯥꯈꯠꯂꯤꯀꯣ. ꯅꯠꯇꯦ, ꯅꯪꯕꯨ ꯂꯥꯏ ꯇꯤꯟꯒ ꯎꯅꯔꯕ꯭ꯔꯣ? ꯏꯃꯥꯒꯤ ꯏꯕꯨꯡꯉꯣ, ꯅꯪꯕꯨ ꯅꯍꯥꯟ ꯃꯈꯩꯒꯨꯝꯅ ꯃꯥꯟꯅꯗ꯭ꯔꯤ ꯍꯥꯏꯕꯅꯤ. ꯄꯣꯏꯔꯩ ꯅꯣꯛꯐꯦꯠ ꯇꯧꯔꯒ ꯃꯃꯥꯗ ꯌꯦꯡꯂꯛꯏ. ꯑꯗꯨꯒ, ꯑꯁ, ꯑꯩꯈꯣꯏ ꯃꯥꯁꯤꯗꯤ ꯑꯣꯟꯊꯣꯛ ꯑꯣꯟꯊꯣꯛꯄ. ꯑꯩ ꯀꯩꯁꯨ ꯇꯧꯗꯦꯕ. ꯑꯗꯣ ꯑꯩ ꯑꯁꯥꯏ ꯐꯥꯎꯗ ꯆꯠꯂꯨꯒꯦꯀꯣ, ꯀꯨꯏꯔꯛꯑꯣꯏꯕ. ꯑꯁꯥꯏ ꯐꯥꯎꯕ ꯍꯥꯏꯗꯤ ꯀꯗꯥꯏꯗꯅꯣ? ꯑꯣ, ꯌꯥꯝ ꯂꯥꯞꯅ ꯆꯠꯀꯗꯕ ꯅꯠꯇꯤꯌꯦ. ꯏꯃꯥ, ꯀꯩ ꯆꯥꯅꯤꯡꯒꯦ? ꯍꯜꯂꯛꯄꯗ ꯏꯃꯥꯒꯤ ꯆꯥꯅꯤꯡꯕꯗꯣ ꯑꯩ ꯂꯩꯔꯛꯀꯦꯕ. ꯀꯩꯁꯨ ꯆꯥꯅꯤꯡꯗꯦꯗ. ꯅꯪꯅ ꯄꯤꯖꯅꯤꯡꯂꯒꯅ ꯑꯩꯈꯣꯏ ꯄꯨꯂꯞ ꯆꯥꯕ ꯌꯥꯕ ꯑꯃ ꯍꯦꯛꯇ ꯂꯩꯔꯣ. ꯑꯗꯨꯗꯤ ꯉꯥ ꯑꯣꯏꯅ ꯂꯩꯔꯛꯑꯒꯦꯀꯣ ꯏꯃꯥ. ꯅꯨꯃꯤꯗꯥꯡꯒꯤ ꯑꯦꯟꯁꯥꯡꯗꯣ ꯉꯥ ꯑꯣꯏꯅ ꯆꯥꯔꯁꯦꯕ. ꯑꯗꯣ ꯑꯍꯦꯂꯥ ꯑꯣꯏꯅ ꯆꯥꯁꯤꯀꯣ. ꯍꯣꯏ ꯍꯣꯏ, ꯏꯃꯥꯅ ꯑꯍꯦꯂꯥ ꯊꯣꯡꯕꯗꯣ ꯌꯥꯝꯅ ꯍꯥꯎꯕꯅꯦ. ꯍꯥꯏ, ꯆꯠꯂꯣ ꯆꯠꯂꯣ, ꯃꯝꯗ꯭ꯔꯤꯉꯩꯗ. ꯌꯨꯝꯗ ꯉꯟꯅ ꯍꯜꯂꯛꯎꯀꯣ ꯑꯗꯨꯒ. ꯍꯣꯏ ꯏꯃꯥ. ꯄꯣꯏꯔꯩ ꯑꯗꯣ ꯅꯣꯛꯐꯦꯠ ꯇꯧꯗꯨꯅ ꯊꯣꯛꯂꯛꯏ. ꯃꯃꯥꯒꯤ ꯃꯃꯥꯡꯗ ꯅꯣꯛꯆꯕꯩ ꯋꯥꯅꯤ, ꯑꯗꯨꯕꯨ ꯃꯥ ꯁꯛꯐꯝ ꯑꯗꯨ ꯈꯪꯍꯟ ꯍꯟꯖꯤꯜꯂꯤ. ꯒꯥꯔꯤ ꯑꯗꯨ ꯊꯧꯗꯣꯔꯛꯂꯒ ꯀꯅꯥꯅꯤ ꯈꯜꯂꯤꯕ ꯃꯈꯣꯏ ꯃꯌꯥꯝꯅ ꯂꯤꯡꯖꯦꯜꯅꯤ ꯈꯜꯂꯤꯕ ꯑꯗꯨꯒꯤ ꯃꯣꯡꯐꯝ ꯇꯝꯅ ꯂꯥꯛꯏ. ꯄꯣꯏꯔꯩꯅ ꯑꯗꯨꯝꯅ ꯂꯥꯛꯄꯗꯨ ꯎꯔꯒ ꯄꯣꯏꯔꯩꯒꯤ ꯃꯇꯨꯡ ꯏꯟꯅꯔꯛꯏꯕ ꯊꯋꯥꯏ ꯑꯣꯏꯔꯤꯕꯤ ꯁꯤꯜꯚꯤꯌꯥ ꯅꯣꯛꯆꯩ. ꯅꯣꯛꯅ ꯅꯣꯛꯅ ꯄꯣꯏꯔꯩꯒꯤ ꯃꯅꯤꯡ ꯑꯣꯏꯔꯞꯅꯁꯨ ꯏꯟꯅꯔꯛꯏ. ꯄꯣꯏꯔꯩ ꯑꯗꯨ ꯒꯥꯔꯤ ꯊꯧꯔꯤꯕ ꯑꯗꯨ ꯈꯔ ꯇꯞꯊꯩ. ꯃꯥꯁꯨ ꯈꯖꯤꯛ ꯈꯖꯤꯛꯇꯤ ꯅꯥꯁꯣꯟ ꯄꯤꯛꯅ ꯇꯥꯏ ꯅꯨꯄꯤ ꯑꯃꯅ ꯅꯣꯛꯄꯒꯤ ꯈꯣꯟꯖꯦꯜ ꯑꯗꯨ. ꯑꯁꯨꯝꯅ ꯂꯥꯛꯄꯅ ꯃꯣꯡꯐꯝ ꯑꯗꯨ ꯌꯧꯔꯤ. ꯑꯗꯨ ꯍꯦꯛ ꯌꯧꯕꯒ ꯄꯣꯏꯔꯩ ꯑꯗꯨ ꯒꯥꯔꯤꯗꯩ ꯀꯨꯝꯊꯔꯒ ꯆꯪꯁꯤꯜꯂꯛꯏ. ꯑꯗꯨꯒ ꯇꯞꯅ ꯈꯨꯔꯨ ꯀꯨꯜꯂꯒ ꯐꯝꯊꯔꯛꯏ. ꯑꯗꯨꯒ ꯇꯞꯅ ꯃꯃꯤꯠ ꯑꯗꯨꯅ ꯃꯣꯡꯐꯝ ꯑꯗꯨꯗ ꯌꯦꯡꯂꯒ, ꯍꯥꯏꯌꯣ, ꯅꯪ ꯀꯅꯥꯅꯣ? ꯑꯩꯉꯣꯟꯗ ꯑꯃꯨꯛꯇ ꯍꯥꯏꯌꯣ. ꯑꯩꯅ ꯆꯤꯡꯅꯔꯤꯕ, ꯆꯃꯝꯅꯔꯤꯕ ꯑꯁꯦ ꯑꯃꯨꯛꯇꯗꯤ ꯀꯣꯛꯍꯜꯂꯣ. ꯅꯪ ꯑꯃꯨꯛꯇ ꯍꯥꯏꯌꯣ. ꯐꯅ ꯀꯨꯏꯅ ꯂꯩ ꯄꯣꯏꯔꯩꯁꯨ. ꯑꯗꯨꯕꯨ ꯃꯥꯅ ꯍꯪꯂꯤꯕ ꯋꯥꯍꯪ ꯑꯗꯨꯒꯤ ꯄꯥꯎꯈꯨꯝ ꯄꯤꯕꯤꯅꯕ ꯀꯅꯥꯁꯨ ꯂꯩꯇꯕꯅ ꯄꯥꯎꯈꯨꯝꯗꯤ ꯐꯪꯗ꯭ꯔꯤ. ꯄꯣꯏꯔꯩ ꯃꯃꯤꯠꯇꯒꯤ ꯃꯄꯤ ꯐꯥꯎꯕ ꯇꯥꯔꯛꯀꯗꯧꯔꯤ. ꯍꯥꯏꯔꯔꯣꯏ. ꯅꯪꯁꯨ ꯄꯥꯎꯈꯨꯝ ꯐꯪꯂꯣꯏꯗꯕ ꯋꯥꯍꯪ ꯍꯪꯂꯨꯕ ꯑꯩꯒꯤ ꯏꯔꯥꯜꯅꯤ. ꯅꯪ ꯂꯤꯡꯖꯦꯜꯅꯤ ꯍꯥꯏꯕ ꯑꯩꯒꯤ ꯊꯃꯣꯏꯁꯤꯅ ꯌꯥꯅꯤꯡꯗ꯭ꯔꯤꯕ ꯑꯁꯤꯅ ꯀꯔꯤꯒꯤꯅꯣ? ꯑꯩ ꯇꯁꯦꯡꯅ ꯂꯩꯇꯥꯕ ꯉꯝꯗ꯭ꯔꯦ. ꯁꯦ, ꯑꯃꯨꯛꯇꯪꯗꯤ ꯍꯥꯏꯌꯨꯕ, ꯅꯍꯥꯛꯁꯦ ꯀꯅꯥꯅꯣ? ꯄꯣꯏꯔꯩꯒꯤ ꯃꯇꯧ ꯑꯗꯨꯕꯨ ꯎꯔꯒ ꯍꯦꯟꯅ ꯊꯃꯣꯏ ꯀꯥꯏꯔꯕꯤ ꯁꯤꯜꯚꯤꯌꯥ ꯇꯁꯦꯡꯅ ꯃꯇꯧꯐꯝ ꯈꯪꯗꯅ ꯑꯀꯣꯏꯕ ꯑꯗꯨꯗ ꯀꯣꯏꯂꯥꯎ ꯂꯥꯎꯖꯩ. ꯄꯣꯏꯔꯩꯒꯤ ꯃꯅꯥꯛꯇ ꯐꯥꯎꯕ ꯆꯪꯁꯤꯜꯂꯒ ꯃꯊꯥꯗ ꯀꯣꯟꯁꯤꯟꯒꯦ ꯍꯥꯏꯗꯨꯅ ꯇꯧꯖꯕꯅꯤ. ꯑꯗꯨꯕꯨ ꯌꯥꯗ꯭ꯔꯤ. ꯌꯦꯡꯕ ꯉꯝꯂꯤꯕ꯭ꯔꯥ ꯑꯅꯤꯁꯤꯒꯤ ꯃꯇꯧ ꯑꯁꯤꯕꯨ? ꯏꯁꯣꯔꯅ ꯌꯦꯡꯂꯤꯕ ꯆꯥꯡꯌꯦꯡ ꯑꯁꯤ ꯑꯣꯟꯊꯣꯛꯅꯁꯨ ꯁꯥꯊꯤꯈ꯭ꯔꯦ. ꯎꯄꯥꯜ ꯋꯥꯄꯥꯜ ꯐꯥꯎꯕ ꯌꯦꯡꯕ ꯉꯝꯗ꯭ꯔꯕ ꯃꯥꯜꯂꯤ. ꯃꯁꯥ ꯄꯨꯝꯕ ꯍꯥꯏꯅ ꯍꯨꯝꯅ ꯅꯨꯡꯁꯤꯠ ꯑꯔꯣꯏꯕꯤ ꯁꯤꯜꯂꯛꯏ. ꯎꯆꯦꯛꯁꯤꯡ ꯑꯗꯨꯁꯨ ꯂꯥꯛꯅ ꯊꯋꯥꯏ ꯂꯥꯛꯄꯒꯨꯝ ꯑꯀꯣꯏꯕ ꯑꯗꯨꯋꯥꯏꯗ ꯈꯣꯡꯂꯤ ꯀꯣꯏꯄꯥꯏ ꯄꯥꯏꯗꯨꯅ. ꯈꯨꯗꯛꯇ ꯅꯣꯡꯅ ꯄꯨꯕ ꯂꯩꯆꯤꯜ ꯑꯗꯨ ꯃꯪꯁꯤꯜꯂꯛꯇꯨꯅ ꯏꯃꯝ ꯃꯝꯁꯤꯟꯈ꯭ꯔꯦ. ꯅꯨꯃꯤꯠ ꯃꯆꯦꯠ ꯑꯃ ꯐꯥꯎꯕ ꯎꯈꯤꯗ꯭ꯔꯦ. ꯈꯨꯗꯛꯇ ꯍꯣꯡꯂꯛꯏꯕ ꯐꯤꯚꯝ ꯑꯗꯨꯒ ꯄꯣꯏꯔꯩ ꯑꯀꯣꯏꯕ ꯑꯗꯨ ꯀꯣꯏꯂꯩ ꯂꯩꯗꯨꯅ ꯌꯦꯡꯂꯛꯏ. ꯑꯗꯨꯒ ꯃꯁꯥꯗ ꯏꯊꯤꯜ ꯑꯃꯁꯨ ꯐꯥꯎꯔꯛꯏ. ꯀꯔꯤꯅꯣ? ꯑꯩꯕꯨ ꯉꯁꯥꯏ ꯂꯥꯛꯄꯗ ꯁꯨꯃꯥꯏꯅꯗꯤ ꯀꯩꯁꯨ ꯇꯧꯍꯧꯗꯕꯅꯤ. ꯅꯣꯡ ꯇꯥꯕꯒꯤ ꯃꯃꯤꯁꯨ ꯎꯈꯤꯗꯦ. ꯍꯧꯖꯤꯛꯅ ꯑꯀꯣꯏꯕ ꯑꯁꯤꯅ ꯎꯆꯦꯛꯁꯤꯡ ꯑꯁꯤ ꯈꯣꯡꯂꯤ. ꯑꯗꯨꯒ ꯎꯄꯥꯜ ꯋꯥꯄꯥꯜꯁꯤꯡ ꯑꯁꯤꯁꯨ ꯇꯦꯛꯀꯗꯧꯕ ꯃꯈꯩ ꯍꯥꯏꯔꯤ. ꯅꯨꯡꯁꯤꯠꯁꯦ ꯀꯟꯃꯟꯈ꯭ꯔꯦ. ꯄꯣꯏꯔꯩꯁꯨ ꯀꯨꯏꯅ ꯂꯩꯊꯔꯕꯗꯤ ꯈꯨꯗꯣꯡꯊꯤꯕ ꯅꯪꯕ ꯌꯥꯏ ꯈꯜꯂꯗꯨꯅ ꯒꯥꯔꯤ ꯈꯥꯝꯂꯤꯕ ꯑꯗꯨꯒꯤ ꯃꯅꯥꯛꯇ ꯂꯥꯛꯏ꯫
ꯃꯈꯣꯡ ꯑꯗꯨ ꯒꯝꯒꯝ ꯊꯥꯡꯗꯨꯅ ꯒꯥꯔꯤꯒꯤ ꯃꯅꯥꯛ ꯍꯦꯛ ꯌꯧꯕꯒ ꯍꯥꯏꯐꯦꯠ ꯌꯦꯡꯊꯣꯔꯛꯄꯅꯤ꯫ ꯃꯃꯣꯟ ꯅꯣꯛꯄ ꯃꯥꯏꯊꯣꯡꯗ ꯄꯤꯔꯣꯏꯅꯅ ꯌꯦꯡꯗꯨꯅ ꯃꯈꯨꯠ ꯍꯥꯏꯔꯤ꯫ ꯃꯃꯤ ꯁꯥꯃꯤ ꯃꯥꯕꯨ ꯃꯐꯝ ꯑꯗꯨꯗ ꯂꯥꯛꯈꯣ ꯍꯥꯏꯕꯒꯨꯝꯅ ꯄꯣꯏꯔꯩ ꯑꯗꯨ ꯎꯕꯗ ꯏꯉꯛ ꯉꯛꯅ ꯃꯃꯤꯠ ꯑꯗꯨ ꯀꯨꯞꯇ ꯌꯦꯡꯖꯩ꯫ ꯁꯛꯐꯝ ꯑꯗꯨ ꯌꯦꯡꯂꯛꯏ꯫ ꯇꯞꯅ ꯇꯞꯅ ꯃꯃꯤ ꯁꯥꯝꯈ꯭ꯔꯤ꯫ ꯄꯣꯏꯔꯩ ꯃꯁꯥ ꯑꯗꯨ ꯑꯀꯤꯕ ꯀꯔꯤꯁꯨ ꯐꯥꯎꯗꯦ꯫ ꯎꯅ ꯎꯅ ꯃꯥꯡꯈ꯭ꯔꯤꯕ ꯁꯛꯐꯝ ꯑꯗꯨꯕꯨ ꯃꯨꯟꯅ ꯌꯦꯡꯗꯨꯅ ꯂꯩꯍꯧꯔꯤ꯫ ꯅꯣꯡꯁꯨ ꯊꯤꯠꯂꯤ ꯊꯤꯠꯂꯤ ꯆꯨꯔꯛꯂꯤ꯫ ꯄꯣꯏꯔꯩ ꯑꯗꯨ ꯅꯤꯡꯁꯤꯡ ꯃꯥꯡꯖꯤꯡ ꯒꯥꯔꯤ ꯑꯗꯨ ꯊꯧꯗꯨꯅ ꯂꯥꯛꯏ꯫ ꯑꯗꯨꯃꯛ ꯃꯌꯨꯝ ꯌꯧꯔꯝꯗꯥꯏ ꯑꯗꯥꯏꯗ ꯃꯃꯥꯅ ꯍꯥꯏꯔꯛꯈꯤꯕ ꯑꯗꯨꯕꯨ ꯅꯤꯡꯁꯤꯡꯂꯛꯇꯨꯅ ꯃꯅꯥꯛ ꯅꯛꯄ ꯑꯗꯥꯏꯗꯒꯤ ꯃꯃꯥꯅ ꯆꯥꯅꯤꯡꯏ ꯍꯥꯏꯈꯤꯕ ꯉꯥ ꯑꯗꯨ ꯂꯩꯔꯒ ꯃꯌꯨꯝ ꯇꯝꯅ ꯑꯃꯨꯛ ꯍꯜꯂꯛꯏ꯫ ꯃꯁꯥꯗꯨꯁꯨ ꯅꯣꯡꯅ ꯄꯨꯡꯆꯣꯠ ꯆꯣꯠꯂꯕꯅꯤ꯫ ꯍꯦ ꯅꯤꯡꯉꯝꯗ꯭ꯔꯕ ꯊꯋꯥꯏ, ꯅꯨꯄꯤ ꯃꯆꯥ, ꯅꯍꯥꯛꯀꯤ ꯃꯤꯀꯞ ꯃꯤꯔꯥꯈꯣꯜꯗ ꯑꯩ ꯇꯥꯕ ꯉꯝꯗ꯭ꯔꯦ, ꯌꯦꯡꯕ ꯉꯝꯗ꯭ꯔꯦ꯫ ꯅꯍꯥꯛꯀꯤ ꯑꯅꯤꯡꯕ ꯑꯄꯥꯝꯕꯗꯣ ꯑꯩꯉꯣꯟꯗ ꯍꯥꯏꯔꯣ ꯉꯁꯤꯗꯤ꯫ ꯃꯄꯨ ꯏꯕꯨꯡꯉꯣ, ꯑꯩꯕꯨ ꯀꯔꯤꯒꯤꯗꯃꯛ ꯅꯍꯥꯛꯅ ꯂꯧꯁꯤꯟꯕꯤꯗ꯭ꯔꯤꯕꯅꯣ? ꯑꯩ ꯌꯥꯝꯅ ꯋꯥꯔꯦ꯫ ꯍꯥꯏ ꯅꯨꯄꯤ ꯃꯆꯥ, ꯑꯩꯍꯥꯛꯅ ꯅꯪꯕꯨ ꯂꯧꯁꯤꯟꯗꯕ ꯅꯠꯇꯦ꯫ ꯑꯗꯨꯕꯨ ꯅꯍꯥꯛꯀꯤ ꯊꯧꯔꯝꯁꯤꯡ ꯑꯗꯨꯗ ꯂꯥꯏꯔꯝ ꯂꯤꯆꯠ ꯆꯨꯝꯅ ꯇꯧꯕꯤꯗꯕꯅ ꯅꯍꯥꯛꯄꯨ ꯑꯩꯅ ꯂꯧꯁꯤꯟꯗꯕꯅꯤ꯫ ꯉꯁꯤ ꯍꯥꯏꯔꯤꯕ ꯅꯨꯃꯤꯠ ꯑꯁꯤꯗꯒꯤ ꯅꯍꯥꯛꯅ ꯄꯥꯝꯖꯕ ꯅꯤꯡꯖꯕ ꯑꯗꯨ ꯊꯨꯡꯖꯔꯣ꯫ ꯅꯍꯥꯛꯄꯨ ꯃꯤꯌꯥꯝꯅ ꯃꯁꯛ ꯈꯪꯕ ꯑꯣꯏꯔꯁꯅꯨ, ꯑꯗꯨꯕꯨ ꯃꯇꯝ ꯈꯔꯗꯤ ꯈꯖꯤꯛ ꯆꯪꯈꯤꯒꯅꯤ꯫ ꯅꯍꯥꯛꯀꯤ ꯃꯇꯦꯡ ꯄꯥꯡꯕꯤꯕ ꯉꯝꯕ ꯃꯤꯁꯛ ꯑꯗꯨꯒꯤ ꯃꯇꯦꯡꯅ ꯅꯪꯒꯤ ꯑꯁꯦꯡꯕ ꯁꯛꯐꯝ ꯑꯗꯨ ꯈꯪꯕꯤꯕ ꯑꯣꯏꯔꯁꯅꯨ꯫ ꯃꯇꯝ ꯑꯗꯨꯗ ꯃꯈꯣꯏꯅ ꯅꯪꯒꯤ ꯃꯤꯡꯗ ꯂꯥꯏꯔꯝ ꯂꯤꯆꯠ ꯆꯨꯝꯅ ꯂꯩ ꯃꯅꯥ ꯑꯃꯇꯪ ꯑꯣꯏꯔꯕꯁꯨ ꯀꯠꯂꯕꯗ ꯃꯇꯝ ꯑꯗꯨꯗ ꯅꯪꯕꯨ ꯑꯩꯅ ꯀꯧꯁꯤꯟꯒꯦꯀꯣ꯫ ꯅꯨꯄꯤ ꯃꯆꯥ, ꯃꯇꯝ ꯑꯗꯨ ꯐꯥꯎꯕꯗꯪꯗꯤ ꯅꯪ ꯂꯩꯈꯣꯀꯣ꯫ ꯑꯁꯤ ꯍꯥꯏꯔꯝꯂꯒ ꯃꯄꯨ ꯏꯕꯨꯡꯉꯣ ꯑꯗꯨ ꯃꯥꯡꯈ꯭ꯔꯤ꯫ ꯁꯤꯜꯚꯤꯌꯥꯗꯨ ꯋꯥꯍꯩꯁꯤꯡ ꯑꯗꯨ ꯇꯥꯔꯕꯗ ꯍꯔꯥꯎꯕꯅ ꯑꯀꯣꯏꯕ ꯑꯗꯨꯕꯨ ꯌꯦꯡꯂꯒ ꯅꯣꯛꯆꯩ꯫ ꯁꯤꯜꯚꯤꯌꯥꯕꯨ ꯃꯤꯌꯥꯝꯅ ꯂꯤꯡꯖꯦꯜꯅꯤ ꯍꯥꯏꯅ ꯈꯟꯗꯨꯅ ꯂꯤꯡꯖꯦꯜꯒꯤ ꯃꯤꯡꯗ ꯀꯠꯈꯤꯕ ꯉꯥꯛꯇꯅꯤ꯫ ꯊꯧꯔꯝꯁꯤꯡ ꯑꯗꯨꯕꯨꯁꯨ ꯂꯤꯡꯖꯦꯜꯒꯤ ꯃꯤꯡꯗ ꯉꯥꯛꯇ ꯇꯧꯈꯤꯕꯅꯤ꯫ ꯁꯤꯜꯚꯤꯌꯥꯕꯨ ꯃꯄꯨꯅ ꯂꯧꯁꯤꯟꯕꯤꯗꯕꯅꯤ ꯑꯗꯨꯒꯤ ꯀꯨꯊꯤꯃꯩꯁꯨ ꯃꯥꯒꯤꯗꯤ ꯊꯥꯗ꯭ꯔꯤ, ꯂꯤꯡꯖꯦꯜꯒꯤ ꯑꯣꯏꯅ ꯊꯥꯈꯤꯕꯅꯤ꯫ ꯃꯗꯨꯗꯁꯨ ꯅꯠꯇꯅ ꯁꯤꯜꯚꯤꯌꯥꯒꯤ ꯑꯣꯏꯕ ꯄꯣꯠꯆꯩ ꯑꯃꯠꯇ ꯅꯠꯇꯦ, ꯂꯤꯡꯖꯦꯜꯒꯤ ꯉꯥꯛꯇꯅꯤ ꯊꯥꯈ꯭ꯔꯤꯕꯁꯤꯡ ꯑꯗꯨ꯫ ꯁꯤꯜꯚꯤꯌꯥ ꯃꯄꯨꯅ ꯃꯥꯕꯨ ꯊꯧꯖꯥꯟꯕꯤꯔꯕꯗ ꯍꯔꯥꯎꯕꯒꯤ ꯄꯟꯈꯩ ꯂꯩꯇ꯭ꯔꯤ꯫ ꯁꯣꯝꯗ ꯏꯔꯤꯛꯇꯨ ꯉꯁꯤꯗꯤ ꯃꯁꯥ ꯏꯅꯨꯡ ꯅꯨꯡꯉꯥꯏꯔꯝꯗꯦ꯫ ꯃꯃꯥꯒꯤ ꯃꯅꯥꯛꯇ ꯂꯥꯛꯂꯒ, ꯏꯃꯥ, ꯑꯩ ꯉꯁꯤꯁꯦ ꯏꯁꯥꯁꯦ ꯏꯅꯨꯡ ꯅꯨꯡꯉꯥꯏꯇ꯭ꯔꯦ꯫ ꯃꯪꯁꯨ ꯀꯩꯅꯣ ꯈꯪꯗꯕ ꯑꯃ ꯍꯟꯖꯤꯟ ꯍꯟꯖꯤꯟ ꯃꯪꯗꯅ ꯂꯩꯔꯤ꯫ ꯁꯅꯥꯔꯩꯅ, ꯀꯔꯤꯅꯣꯅꯦ ꯍꯥꯏꯔꯤꯁꯤꯕꯣ? ꯀꯔꯤ ꯃꯪꯅꯣ ꯅꯪꯅ ꯃꯪꯂꯤꯗꯨꯅ? ꯅꯁꯥ ꯅꯨꯡꯉꯥꯏꯇꯦ ꯍꯥꯏꯁꯦ ꯅꯥꯗꯧꯔꯤꯕꯔꯣ? ꯈꯪꯗꯦꯗ, ꯑꯃꯝꯕ ꯀꯥ ꯑꯃꯗ ꯈꯣꯡꯈꯨꯠ ꯄꯨꯟꯁꯤꯜꯂꯒ ꯏꯇꯣꯝꯇ ꯂꯩꯔꯝꯃꯤ꯫ ꯉꯔꯥꯡꯁꯨ ꯑꯁꯤꯒꯤ ꯃꯪꯁꯦ ꯃꯪꯉꯤ, ꯉꯁꯤꯁꯨ ꯍꯦꯛꯇ ꯃꯪꯉꯤ꯫ ꯃꯪꯒꯤ ꯋꯥꯕꯨ, ꯑꯗꯣ ꯅꯁꯥ ꯅꯨꯡꯉꯥꯏꯇꯦ ꯍꯥꯏꯔꯗꯤ ꯉꯥꯏꯍꯥꯛ ꯄꯣꯊꯥꯔꯨꯆꯣ꯫ ꯈꯪꯗꯦ ꯃꯥ, ꯑꯩ ꯍꯟꯗꯛꯇꯤ ꯏꯍꯩ-ꯏꯃꯥ ꯍꯩꯅꯗꯦ꯫ ꯊꯕꯛ ꯑꯃ ꯇꯧꯔꯁꯨ ꯌꯥꯝ ꯍꯩꯅꯗ꯭ꯔꯦꯗ꯫ ꯅꯥꯒꯗꯣꯏꯒꯤ ꯇꯧꯔꯤꯕꯅꯤꯅꯦ, ꯅꯥꯗꯅꯕ ꯇꯧ, ꯅꯥꯕ ꯌꯥꯗꯦꯀꯣ꯫ ꯏꯔꯤꯛꯇꯨ ꯃꯃꯥꯅ ꯐꯅ ꯐꯅ ꯀꯟꯊꯣꯛꯂꯒ ꯍꯥꯏꯔꯛꯄ ꯑꯗꯨꯗ ꯃꯥꯁꯨ ꯋꯥ ꯃꯈꯥ ꯇꯥꯔꯨꯗ꯭ꯔꯤ꯫ ꯏꯕꯣꯍꯜꯁꯨ ꯈꯕꯔ ꯑꯃ ꯄꯥꯔꯒ ꯊꯣꯛꯂꯛꯏ꯫ ꯈꯕꯔꯅꯦꯅ ꯇꯧꯔꯤꯁꯤꯅ ꯃꯤꯍꯥꯠ ꯃꯤꯄꯨꯟ, ꯑꯁꯤ ꯑꯅꯥꯒꯤ ꯄꯥꯎ ꯉꯥꯛꯇꯅꯤ ꯇꯧꯔꯤꯁꯦ꯫ ꯃꯈꯣꯏ ꯕꯕꯥ, ꯑꯉꯥꯡ ꯑꯁꯤ ꯗꯣꯛꯇꯔꯗ ꯑꯝꯇ ꯄꯨꯔꯒ ꯆꯠꯄꯤꯔꯨꯆꯣ, ꯃꯁꯥꯁꯦ ꯅꯨꯡꯉꯥꯏꯇ꯭ꯔꯦ ꯍꯥꯏ, ꯅꯥꯒꯁꯨ ꯁꯥꯕ ꯃꯥꯜꯂꯦ ꯇꯧꯔꯤꯁꯦ꯫ ꯍꯥꯏ ꯃꯆꯥ ꯊꯣꯏꯕꯤ, ꯀꯔꯤ ꯇꯧꯔꯒꯦꯅꯦ ꯏꯆꯥꯕꯣ? ꯂꯥꯛꯑꯣ ꯂꯥꯛꯑꯣ, ꯏꯄꯥꯒ ꯆꯠꯁꯤ꯫ ꯀꯔꯤꯒꯤ ꯅꯥꯕꯅꯣ? ꯅꯥꯕ ꯌꯥꯗꯦꯀꯣ ꯏꯆꯥ꯫ ꯏꯔꯤꯛ ꯅꯣꯛꯐꯦꯠ ꯇꯧꯔꯒ, ꯄꯄꯥ, ꯀꯩꯁꯨ ꯇꯧꯗꯦꯗ꯫ ꯏꯃꯥ, ꯑꯩ ꯀꯩꯁꯨ ꯇꯧꯔꯣꯏꯌꯦ꯫ ꯀꯩꯁꯨ ꯇꯧꯔꯣꯏ ꯍꯥꯏꯔꯒ ꯍꯦꯟꯖꯤꯜꯂꯛꯑꯗꯤ? ꯃꯤꯅ ꯀꯩꯁꯨ ꯇꯧꯔꯣꯏ ꯍꯥꯏꯔꯒ ꯑꯩꯈꯣꯏ ꯃꯥꯁꯤꯗꯤ꯫ ꯐꯔꯦ ꯐꯔꯦ, ꯅꯪꯅꯕꯨ ꯀꯩꯁꯨ ꯇꯧꯔꯣꯏ ꯍꯥꯏꯔꯕꯗꯤ꯫ ꯑꯗꯣ ꯌꯦꯡꯉꯣꯏ, ꯍꯦꯛ ꯅꯁꯥꯗꯣ ꯅꯨꯡꯉꯥꯏꯔꯛꯇ꯭ꯔꯕꯗꯤ ꯏꯄꯥꯗ ꯍꯥꯏꯔꯛꯎꯀꯣ꯫ ꯉꯁꯤꯒꯤ ꯇꯥꯡꯀꯛ ꯑꯁꯤ ꯃꯇꯥꯡ ꯑꯁꯤꯗ ꯂꯣꯏꯁꯤꯟꯖꯔꯦ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯀꯃꯦꯟ, ꯁꯕꯁꯀ꯭ꯔꯥꯏꯕ ꯇꯧꯕꯤꯔꯝꯃꯨ꯫